ꯉꯁꯤ ꯑꯌꯨꯛ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, SDO Kishan ꯑꯃꯁꯨꯡ ꯂꯣꯏꯅꯕ ꯑꯅꯤ ꯍꯥꯠꯈꯤꯕꯒꯤ ꯋꯥꯊꯣꯛ ꯑꯁꯤꯕꯗꯅ ꯃꯥꯡꯖꯒꯗꯧꯔꯤ꯫ IMꯒꯤ ꯀꯔꯅꯦꯜ ꯍꯣꯞꯁꯟ ꯅꯤꯡꯁꯦꯟ ꯃꯤꯍꯥꯠꯀꯤ ꯃꯇꯝ ꯂꯣꯏꯁꯤꯟꯕꯤꯅꯕ ꯁꯨꯄ꯭ꯔꯤꯝ ꯀꯣꯔꯠꯇ ꯍꯥꯏꯖꯔꯛꯂꯦ ꯍꯥꯏꯕ ꯄꯥꯎ ꯑꯃ ꯉꯁꯤ ꯍꯦꯗꯂꯥꯏꯟꯁ ꯑꯣꯏꯅ ꯔꯤꯄꯣꯔꯠ ꯇꯧꯔꯤ꯫ ꯃꯅꯤꯄꯨꯔꯒꯤ ꯃꯤꯄꯨꯝ ꯈꯨꯗꯤꯡꯃꯛꯀꯤ ꯊꯃꯣꯏ ꯁꯣꯛꯅꯈꯤꯕ ꯊꯧꯗꯣꯛ ꯑꯃꯗ NSCN-IMꯒꯤ ꯇꯤꯝ ꯑꯃꯅ ꯀꯁꯣꯝ ꯈꯨꯂꯦꯟ ꯁꯕ ꯗꯤꯕꯤꯖꯟꯒꯤ SDO Kishan ꯑꯃꯗꯤ ꯂꯣꯏꯅꯕ ꯑꯅꯤ ꯎꯈ꯭ꯔꯨꯜ ꯗꯤꯁꯇ꯭ꯔꯤꯛ ꯍꯦꯗꯀ꯭ꯋꯥꯔꯇꯔꯗꯒꯤ ꯐꯥꯔꯒ ꯄꯨꯈ꯭ꯔꯕ ꯃꯇꯨꯡꯗ ꯁꯦꯅꯥꯄꯇꯤ ꯗꯤꯁꯇ꯭ꯔꯤꯛꯀꯤ ꯃꯐꯝ ꯑꯃꯗ ꯅꯨꯡꯅ ꯁꯨꯒꯥꯏꯔꯒ ꯌꯣꯠꯄꯥꯛꯅ ꯌꯥꯜꯂꯒ ꯃꯤꯍꯥꯠ ꯊꯤꯅ ꯍꯥꯠꯈꯤꯕ, ꯃꯄꯨꯡ ꯑꯣꯏꯅ ꯆꯦꯟꯅꯕꯒꯤ ꯃꯄꯨꯟꯁꯤ ꯆꯨꯞꯄ ꯀꯩꯁꯨꯝꯁꯪꯗ ꯂꯩꯅꯅꯕꯒꯤ ꯆꯩꯔꯥꯛ ꯄꯤꯈ꯭ꯔꯕ NSCN-IMꯒꯤ SS ꯀꯔꯅꯦꯜ ꯍꯣꯞꯁꯟ ꯅꯤꯡꯁꯦꯟ, ꯆꯍꯤ 12, ꯃꯤꯍꯥꯠ ꯇꯥꯔꯒ ꯂꯩꯔꯛꯂꯕꯅꯤꯅ ꯃꯤꯍꯥꯠꯀꯤ ꯃꯇꯝ ꯂꯣꯏꯁꯤꯟꯕꯤꯅꯕ ꯃꯍꯥꯛꯅ ꯁꯨꯄ꯭ꯔꯤꯝ ꯀꯣꯔꯠꯇ ꯍꯥꯏꯖꯔꯛꯈ꯭ꯔꯦ꯫ ꯑꯁꯤꯕꯇꯅ ꯃꯥꯡꯖꯩ ꯍꯥꯏꯕ ꯑꯩꯈꯣꯏꯒꯤ ꯑꯍꯜ ꯂꯃꯟꯁꯤꯡꯒꯤ ꯄꯥꯎꯔꯧ ꯑꯗꯨꯒ ꯃꯥꯟꯅꯕ ꯐꯤꯕꯝ ꯑꯃꯗ ꯃꯤꯍꯥꯠ ꯇꯥꯔꯒ ꯂꯩꯔꯤꯕ IMꯒꯤ ꯀꯔꯅꯦꯜ ꯍꯣꯞꯁꯟ ꯅꯤꯡꯁꯦꯟ ꯕꯦꯜ ꯄꯤꯕꯤꯅꯕ ꯁꯨꯄ꯭ꯔꯤꯝ ꯀꯣꯔꯠ ꯑꯣꯐ ꯏꯟꯗꯤꯌꯥꯗ ꯍꯥꯏꯖꯔꯛꯈꯤꯕꯅꯤ꯫ ꯍꯣꯞꯁꯟ ꯅꯤꯡꯁꯦꯟꯒꯤ ꯕꯦꯜ ꯑꯗꯨ ꯊꯥ ꯑꯁꯤꯒꯤ 3ꯗ ꯁꯨꯄ꯭ꯔꯤꯝ ꯀꯣꯔꯠ ꯑꯣꯐ ꯏꯟꯗꯤꯌꯥꯒꯤ ꯖꯁꯇꯤꯁ DY ꯆꯟꯗ꯭ꯔꯆꯨꯗ, ꯖꯁꯇꯤꯁ ꯕꯤꯀ꯭ꯔꯝ ꯑꯃꯗꯤ ꯖꯁꯇꯤꯁ ꯍꯤꯃꯥ ꯀꯣꯍꯂꯤꯒꯤ ꯕꯦꯟꯆꯇ ꯍꯤꯌꯥꯔꯤꯡ ꯆꯠꯊꯔꯕ ꯃꯇꯨꯡꯗ, ꯑꯦꯄ꯭ꯂꯤꯀꯦꯁꯟ ꯑꯗꯨꯒꯤ ꯑꯔꯣꯏꯕ ꯍꯤꯌꯥꯔꯤꯡ ꯑꯣꯛꯇꯣꯕꯔ 27ꯇ ꯆꯠꯊꯗꯨꯅ ꯃꯍꯥꯛꯄꯨ ꯊꯥꯗꯣꯛꯄ ꯅꯠꯇ꯭ꯔꯒꯅ ꯊꯥꯗꯣꯛꯇꯕꯒꯤ ꯋꯥꯔꯦꯞ ꯂꯧꯒꯅꯤ꯫ ꯁꯦꯞꯇꯦꯝꯕꯔ 3ꯗ ꯆꯠꯊꯈꯤꯕ ꯍꯤꯌꯥꯔꯤꯡ ꯑꯗꯨꯗ ꯀꯣꯔꯠꯀꯤ ꯃꯥꯏꯀꯩꯗꯒꯤ ꯍꯣꯞꯁꯟ ꯅꯤꯡꯁꯦꯟꯅ ꯃꯤꯍꯥꯠ ꯑꯗꯨꯒ ꯃꯔꯤ ꯂꯩꯅꯅ ꯀꯩꯁꯨꯝꯁꯪꯗ ꯂꯩꯔꯛꯈꯤꯕꯒꯤ ꯃꯇꯝ ꯆꯍꯤ 12 ꯁꯨꯔꯛꯄꯒ ꯂꯣꯏꯅꯅ ꯕꯦꯜ ꯑꯦꯄ꯭ꯂꯤꯀꯦꯁꯟ ꯑꯗꯨ ꯊꯥꯅꯅꯕ ꯍꯥꯏ ꯀꯣꯔꯠꯀꯤ ꯃꯔꯤ ꯂꯩꯅꯕ ꯆꯦ ꯆꯥꯡꯁꯤꯡ ꯆꯌꯣꯜ 4ꯒꯤ ꯃꯅꯨꯡꯗ ꯁꯨꯄ꯭ꯔꯤꯝ ꯀꯣꯔꯠ ꯌꯧꯍꯜꯂꯛꯀꯗꯕꯅꯤ ꯑꯃꯗꯤ ꯆꯌꯣꯜ 1ꯒꯤ ꯃꯅꯨꯡꯗ ꯀꯥꯎꯟꯁꯤꯜꯒꯤ ꯄꯥꯔꯇꯤꯅ ꯃꯈꯣꯏꯒꯤ ꯁꯕꯃꯤꯁꯟꯁꯤꯡ ꯄꯤꯁꯤꯜꯂꯛꯄ ꯌꯥꯒꯅꯤ ꯍꯥꯏꯈꯤ꯫ ꯅꯤꯡꯁꯤꯡꯕ ꯌꯥꯕꯗꯤ, ꯍꯧꯈꯤꯕ ꯀꯨꯝꯖꯥ ꯏꯪ 2009ꯒꯤ ꯐꯦꯕ꯭ꯔꯨꯋꯥꯔꯤ 16ꯇ ꯃꯇꯝ ꯑꯗꯨꯒꯤ ꯀꯁꯣꯝ ꯈꯨꯂꯦꯟ ꯁꯕ ꯗꯤꯕꯤꯖꯟꯒꯤ SDO ꯑꯣꯏꯅ ꯊꯧ ꯄꯨꯔꯝꯕ ꯅꯥꯒꯥ ꯃꯄꯥꯜ ꯀꯥꯡꯖꯕꯤ ꯂꯩꯔꯛꯇꯒꯤ ꯗꯥꯛꯇꯔ ꯊꯤꯉꯥꯝ ꯀꯤꯁꯟ, ꯆꯍꯤ 39, ꯎꯔꯤꯄꯣꯛ ꯈꯣꯏꯁꯅꯥꯝ ꯂꯩꯀꯥꯏꯗꯒꯤ ꯃꯍꯥꯛꯀꯤ ꯗ꯭ꯔꯥꯏꯚꯔ ꯑꯔꯤꯕꯝ ꯔꯥꯖꯦꯟ ꯑꯦꯂꯤꯌꯥꯁ ꯑꯃꯨ ꯆꯍꯤ 37 ꯑꯃꯁꯨꯡ ꯌꯨꯝꯅꯥꯝ ꯂꯩꯀꯥꯏꯗꯒꯤ ꯃꯍꯥꯛꯀꯤ ꯁ꯭ꯇꯥꯐ ꯌꯨꯝꯅꯥꯝ ꯇꯣꯀꯦꯟ ꯆꯍꯤ 38ꯅ ꯗꯤꯁꯇ꯭ꯔꯤꯛ ꯍꯦꯗꯀ꯭ꯋꯥꯔꯇꯔꯗ DCꯅ ꯆꯦꯌꯔ ꯂꯧꯗꯨꯅ ꯗꯤꯁꯇ꯭ꯔꯤꯛ ꯑꯗꯨꯗ NREGSꯀꯤ ꯊꯕꯛꯁꯤꯡ ꯃꯄꯨꯡ ꯐꯥꯅ ꯌꯧꯍꯟꯅꯅꯕ ꯑꯈꯟꯅꯅ ꯄꯥꯡꯊꯣꯛꯈꯤꯕ ꯃꯤꯐꯝ ꯑꯃ ꯁꯔꯨꯛ ꯌꯥꯕ ꯆꯠꯄꯗ NSCN-IMꯒꯤ ꯈꯨꯠꯄꯨ ꯑꯃꯅ ꯐꯥꯔꯕ ꯃꯇꯨꯡꯗ ꯃꯊꯪꯒꯤ ꯅꯨꯃꯤꯠꯇ ꯅꯨꯡꯗꯨꯝ ꯑꯃꯗꯤ ꯌꯣꯠꯄꯥꯛꯅ ꯌꯥꯟꯗꯨꯅ ꯃꯤꯍꯥꯠ ꯊꯤꯅ ꯍꯥꯠꯇꯨꯅ ꯁꯦꯅꯥꯄꯇꯤ ꯗꯤꯁꯇ꯭ꯔꯤꯛ ꯄꯨꯂꯤꯁ ꯁ꯭ꯇꯦꯁꯟꯗꯒꯤ ꯀꯤꯂꯣꯃꯤꯇꯔ 6 ꯂꯣꯝ ꯂꯥꯞꯅ ꯂꯩꯕ ꯂꯨꯈ꯭ꯔꯥꯕꯤ ꯊꯣꯡ ꯃꯈꯥꯗ ꯁꯛꯐꯝ ꯀꯥꯏꯅ ꯁꯤꯔꯒ ꯐꯪꯈꯤꯕꯅꯤ꯫ ꯂꯍꯨꯂꯨꯞ ꯑꯁꯤꯒꯤ ꯀꯥ ꯍꯦꯟꯕ ꯑꯃꯗꯤ ꯀꯤꯁꯟ ꯑꯃꯗꯤ ꯃꯍꯥꯛꯀꯤ ꯁ꯭ꯇꯥꯐ ꯑꯅꯤꯕꯨ ꯃꯤꯍꯥꯠ ꯊꯤꯅ ꯍꯥꯠꯈꯤꯕꯒꯤ ꯊꯧꯗꯣꯛ ꯑꯗꯨꯅ ꯃꯅꯤꯄꯨꯔ ꯃꯤꯌꯥꯝꯒꯤ ꯊꯃꯣꯏ ꯀꯥꯏꯈꯤ ꯑꯃꯗꯤ ꯑꯆꯧꯕ ꯏꯍꯧ ꯍꯧꯔꯛꯈꯤ꯫ ꯅꯥꯒꯥꯃꯄꯥꯜ, ꯎꯔꯤꯄꯣꯛ ꯑꯃꯗꯤ ꯌꯨꯝꯅꯥꯝ ꯂꯩꯀꯥꯏꯗ ꯃꯤꯌꯥꯝꯒꯤ ꯑꯆꯧꯕ ꯏꯍꯧ ꯍꯧꯔꯛꯄꯒ ꯂꯣꯏꯅꯅ ꯄꯨꯡ 48ꯒꯤ ꯃꯅꯤꯄꯨꯔ ꯄꯨꯝꯕꯒꯤ ꯕꯟ ꯀꯧꯗꯨꯅ ꯈꯣꯡꯖꯪ ꯆꯪꯁꯤꯟꯈꯤ꯫ ꯎꯈ꯭ꯔꯨꯜ ꯑꯃꯗꯤ ꯁꯦꯅꯥꯄꯇꯤꯗꯁꯨ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯅꯦꯁꯅꯦꯜ ꯍꯥꯏꯋꯦ ꯕꯟ ꯇꯧꯗꯨꯅ ꯃꯤꯍꯥꯠ ꯑꯁꯤꯒꯤ ꯃꯥꯌꯣꯛꯇ ꯈꯣꯡꯖꯪ ꯆꯪꯁꯤꯟꯈꯤ꯫ ꯂꯣꯏꯅꯅ ꯃꯤꯍꯥꯠ ꯑꯗꯨꯒꯤ ꯑꯆꯨꯝꯕ ꯂꯪꯂꯥ ꯂꯪꯖꯤꯟ ꯄꯨꯊꯣꯛꯇꯨꯅ ꯑꯆꯨꯝꯕ ꯐꯪꯍꯟꯅꯅꯕ ꯁ꯭ꯇꯦꯠ ꯑꯁꯤꯒꯤ ꯃꯤꯌꯥꯝꯅ ꯇꯛꯁꯤꯟꯗꯨꯅ ꯂꯥꯛꯈꯤ꯫ ꯑꯃꯔꯣꯝꯗ, ꯀꯨꯝꯖꯥ ꯏꯪ 2014ꯒꯤ ꯖꯅꯋꯥꯔꯤ 30ꯗ CBI special court ꯄꯇꯤꯌꯥꯂꯥ house, new ꯗꯤꯜꯂꯤꯅ colonel ꯍꯣꯞꯁꯟ ꯅꯤꯡꯁꯦꯟꯕꯨ ꯃꯄꯨꯟꯁꯤ ꯆꯨꯞꯄ ꯖꯦꯜꯗ ꯂꯩꯕꯒꯤ ꯐꯥꯗꯣꯛ ꯄꯤꯈꯤꯕꯅꯤ ꯍꯥꯏꯅ ꯄꯥꯎꯁꯤꯅꯁꯨ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ, ꯑꯣꯄꯔꯦꯁꯟ ꯆꯠꯊꯅꯕ ꯇꯃꯦꯡꯂꯣꯡꯒꯤ ꯃꯐꯝ ꯑꯌꯥꯝꯕꯗ ꯄꯨꯂꯤꯁ ꯆꯥꯏꯊꯣꯛꯇꯨꯅ ꯂꯩꯈ꯭ꯔꯦ꯫ ꯑꯕꯣꯟꯃꯥꯏ ꯃꯤꯍꯥꯠꯀꯤ ꯀꯦꯁ NIAꯗ ꯁꯤꯟꯅꯅꯕ ꯆꯦ ꯊꯥꯈ꯭ꯔꯦ ꯍꯥꯏꯕ ꯄꯥꯎ ꯑꯃꯁꯨ ꯔꯤꯄꯣꯔꯠ ꯇꯧꯔꯤ꯫ ꯄꯣꯂꯤꯇꯤꯁꯤꯌꯟ ꯑꯃꯁꯨꯡ ꯁꯣꯁꯤꯌꯦꯜ ꯋꯥꯔꯀꯔ ꯑꯊꯨꯋꯥꯟ ꯑꯕꯣꯟꯃꯩ ꯐꯥꯗꯨꯅ ꯄꯨꯈ꯭ꯔꯕ ꯇꯨꯡꯗ ꯃꯤꯍꯥꯠ ꯊꯤꯅ ꯍꯥꯠꯈꯤꯕꯗ ꯆꯦꯟꯅꯕꯁꯤꯡ ꯐꯥꯅꯅꯕ ꯇꯃꯦꯡꯂꯣꯡꯗ ꯊꯣꯝꯖꯤꯟꯈꯤꯕ ꯃꯁꯤꯡ ꯌꯥꯝꯂꯕ ꯄꯨꯂꯤꯁ ꯄꯥꯔꯁꯣꯅꯦꯜꯁꯤꯡꯅ ꯗꯤꯁꯇ꯭ꯔꯤꯛ ꯑꯁꯤꯒꯤ ꯃꯐꯝ ꯑꯌꯥꯝꯕ ꯑꯦꯔꯤꯌꯥ ꯗꯣꯃꯤꯅꯦꯁꯟ ꯇꯧꯕ ꯂꯣꯏꯈ꯭ꯔꯦ꯫ ꯃꯐꯝ ꯑꯌꯥꯝꯕꯗ ꯄꯥꯔꯁꯣꯅꯦꯜꯁꯤꯡ ꯆꯥꯏꯊꯣꯛꯇꯨꯅ ꯑꯣꯄꯔꯦꯁꯟ ꯆꯠꯊꯅꯕꯒꯤꯗꯃꯛ ꯃꯊꯛ ꯊꯣꯡꯕꯁꯤꯡꯒꯤ ꯌꯥꯊꯪ ꯉꯥꯏꯗꯨꯅ ꯂꯩꯔꯤ꯫ ꯊꯥꯖꯕ ꯌꯥꯕ ꯃꯐꯝꯗꯒꯤ ꯐꯪꯕ ꯄꯥꯎꯅ ꯍꯥꯏ, ꯃꯅꯤꯄꯨꯔ ꯄꯨꯂꯤꯁꯀꯤ ꯑꯦꯗꯤꯁꯅꯦꯜ DGP ꯑꯃꯅ ꯂꯨꯆꯤꯡꯕ ꯃꯁꯤꯡ ꯌꯥꯝꯂꯕ ꯄꯨꯂꯤꯁ ꯄꯥꯔꯁꯣꯅꯦꯜꯁꯤꯡ ꯑꯗꯨ ꯃꯊꯛ ꯊꯣꯡꯕꯁꯤꯡꯒꯤ ꯌꯥꯊꯪ ꯍꯦꯛ ꯐꯪꯕꯒ ꯑꯣꯄꯔꯦꯁꯟ ꯆꯠꯊꯕ ꯌꯥꯅꯅꯕ ꯃꯈꯣꯏꯅ ꯇꯧꯒꯗꯕ ꯑꯃꯁꯨꯡ ꯇꯧꯔꯣꯏꯗꯕ ꯊꯕꯛ ꯊꯧꯔꯝꯁꯤꯡꯒꯤ ꯄꯣꯔꯝ ꯌꯥꯊꯣꯛꯇꯨꯅ ꯈꯪꯍꯟꯕ ꯍꯧꯈ꯭ꯔꯦ꯫ ꯃꯅꯤꯄꯨꯔ ꯄꯨꯂꯤꯁꯀꯤ IG zone 1, DIG ꯑꯅꯤ, ꯏꯝꯐꯥꯜ ꯏꯁ ꯗꯤꯁꯇ꯭ꯔꯤꯛꯀꯤ SP and Herojit, Thoubal ꯗꯤꯁꯇ꯭ꯔꯤꯛꯀꯤ SP, Tamenglong ꯗꯤꯁꯇ꯭ꯔꯤꯛꯀꯤ ꯄꯨꯂꯤꯁ ꯄꯔꯁꯣꯅꯦꯜꯁꯤꯡ ꯑꯃꯁꯨꯡ ꯃꯉꯥꯁꯨꯕ ꯃꯅꯤꯄꯨꯔ ꯔꯥꯏꯐꯜꯁꯀꯤ CO ꯃꯣꯗꯨꯅꯤꯃꯥꯏ, ꯁ꯭ꯄꯦꯁꯤꯌꯦꯜ ꯀꯃꯥꯟꯗꯣꯒꯤ ꯏꯟꯆꯥꯔꯖ ꯊꯣꯛꯆꯣꯝ ꯀ꯭ꯔꯤꯁꯅꯇꯣꯝꯕꯤ ꯑꯃꯁꯨꯡ ꯃꯁꯤꯡ ꯌꯥꯝꯂꯕ ꯄꯨꯂꯤꯁ ꯀꯃꯥꯟꯗꯣꯒꯤ ꯄꯔꯁꯣꯅꯦꯜꯁꯤꯡ ꯍꯧꯖꯤꯛ ꯐꯤꯕꯝ ꯁꯦꯝꯗꯨꯅ ꯂꯩꯔꯤ꯫ ꯃꯁꯤꯒꯤꯁꯨ ꯃꯊꯛꯇ IRBꯒꯤ ꯄꯔꯁꯣꯅꯦꯜ ꯀꯌꯥꯃꯔꯨꯝ ꯑꯃꯁꯨꯡ ꯆꯪꯁꯤꯟꯗꯨꯅ ꯃꯇꯤꯛ ꯆꯥꯕ ꯄꯨꯂꯤꯁ ꯄꯔꯁꯣꯅꯦꯜꯁꯤꯡ ꯗꯤꯁꯇ꯭ꯔꯤꯛ ꯍꯦꯗꯀ꯭ꯋꯥꯔꯇꯔꯗ ꯂꯩꯔꯤ꯫ ꯃꯐꯝ ꯑꯗꯨꯗ ꯃꯊꯧ ꯇꯧꯔꯤꯕ ꯄꯔꯁꯣꯅꯦꯜ ꯑꯃꯅ ꯄꯥꯎꯆꯦ ꯑꯁꯤꯗ ꯐꯣꯡꯗꯣꯔꯛꯄꯒꯤ ꯃꯇꯨꯡ ꯏꯟꯅ, ꯃꯔꯤ ꯂꯩꯅꯕ ꯑꯣꯊꯣꯔꯤꯇꯤꯅ ꯊꯕꯛ ꯍꯧꯅꯅꯕ ꯏꯪꯒꯤꯠ ꯍꯦꯛ ꯄꯤꯔꯛꯄꯒ ꯈꯨꯗꯛꯇ ꯇꯃꯦꯡꯂꯣꯡ ꯗꯤꯁꯇ꯭ꯔꯤꯛꯀꯤ ꯃꯐꯝ ꯄꯨꯝꯅꯃꯛ ꯑꯣꯄꯔꯦꯁꯟ ꯆꯠꯊꯅꯕꯒꯤ ꯊꯧꯔꯥꯡ ꯄꯨꯝꯅꯃꯛ ꯁꯦꯝ ꯁꯥꯕ ꯂꯣꯏꯔꯦ꯫ ꯃꯇꯝꯒ ꯆꯨꯅꯕ ꯈꯨꯠꯁꯨ ꯈꯨꯠꯂꯥꯏ ꯀꯌꯥꯃꯔꯨꯝ ꯂꯣꯏꯅꯔꯕ ꯀꯃꯥꯟꯗꯣꯒꯤ ꯄꯔꯁꯣꯅꯦꯜꯁꯤꯡꯅ ꯀꯔꯝꯕ ꯃꯇꯝꯗ ꯍꯥꯌꯔ ꯑꯣꯊꯣꯔꯤꯇꯤꯒꯤ ꯌꯥꯊꯪ ꯂꯥꯛꯀꯗꯒꯦ ꯍꯥꯏꯕꯗꯨ ꯉꯥꯏꯕꯗ ꯑꯋꯥꯕ ꯑꯣꯏꯔꯦ ꯍꯥꯏꯔꯤ꯫ ꯄꯨꯂꯤꯁ ꯀꯃꯥꯟꯗꯣꯒꯤ ꯄꯔꯁꯣꯅꯦꯜꯁꯤꯡꯅ ꯄꯥꯏꯔꯤꯕ ꯃꯇꯝꯒ ꯆꯨꯅꯔꯕ ꯈꯨꯠꯁꯨ ꯈꯨꯠꯂꯥꯏꯁꯤꯡꯒꯤ ꯃꯅꯨꯡꯗ ꯅꯧꯅ ꯊꯨꯡꯂꯕ ꯃꯈꯜ ꯀꯌꯥꯒꯤ ꯕꯣꯝ ꯀꯥꯞꯅꯅꯕ ꯅꯣꯡꯃꯩꯁꯤꯡ, ꯂꯦꯊꯣꯠ ꯕꯣꯝ ꯀꯥꯞꯄ ꯌꯥꯕ ꯃꯈꯜ ꯀꯌꯥꯒꯤ ꯅꯣꯡꯃꯩꯁꯤꯡ, ꯌꯥꯝꯅ ꯁꯥꯟꯅ ꯆꯠꯄ ꯑꯃꯁꯨꯡ ꯄꯟꯍꯟꯅꯤꯡꯕ ꯃꯐꯝꯗ ꯄꯟꯍꯟꯕ ꯉꯝꯒꯗꯕ ꯑꯐꯕ ꯃꯈꯜꯒꯤ ꯁ꯭ꯅꯥꯏꯄꯔ ꯔꯥꯏꯐꯜ ꯀꯌꯥꯃꯔꯨꯝꯁꯨ ꯂꯣꯏꯅꯔꯤ꯫ ꯑꯃꯔꯣꯝꯗ, ꯑꯊꯨꯋꯥꯟ ꯑꯕꯣꯟꯃꯩ ꯃꯤꯍꯥꯠꯀ ꯃꯔꯤ ꯂꯩꯅꯅ ꯁꯦꯝꯈꯤꯕ JACꯅ ꯇꯥꯜꯂꯤꯕ ꯗꯤꯃꯥꯟꯗꯁꯤꯡꯒꯤ ꯃꯅꯨꯡ ꯆꯟꯅ ꯀꯦꯁ ꯑꯁꯤ ꯅꯦꯁꯅꯦꯜ ꯏꯟꯚꯦꯁꯇꯤꯒꯦꯁꯟ ꯑꯦꯖꯦꯟꯁꯤ, NIAꯗ ꯁꯤꯟꯅꯅꯕ ꯃꯅꯤꯄꯨꯔ ꯂꯩꯉꯥꯛꯀꯤ ꯃꯥꯏꯀꯩꯗꯒꯤ ꯍꯣꯝ ꯃꯤꯅꯤꯁꯇ꯭ꯔꯤꯗ ꯑꯏꯕ ꯆꯦꯔꯣꯜ ꯄꯤꯈ꯭ꯔꯦ꯫ ꯁ꯭ꯄꯦꯁꯤꯌꯦꯜ ꯁꯦꯀ꯭ꯔꯦꯇꯔꯤ ꯍꯣꯝ H ꯒ꯭ꯌꯥꯟ ꯄ꯭ꯔꯀꯥꯁꯅ ꯏꯟꯗꯤꯌꯥ ꯒꯚꯔꯟꯃꯦꯟꯠꯀꯤ ꯃꯤꯅꯤꯁꯇ꯭ꯔꯤ ꯑꯣꯐ ꯍꯣꯝ ꯑꯦꯐꯤꯌꯔꯁꯀꯤ ꯁ꯭ꯄꯦꯁꯤꯌꯦꯜ ꯁꯦꯀ꯭ꯔꯦꯇꯔꯤ ꯏꯟꯇꯔꯅꯦꯜ ꯁꯦꯀ꯭ꯌꯨꯔꯤꯇꯤꯗ ꯊꯥꯈꯤꯕ ꯆꯦꯔꯣꯜ ꯑꯗꯨꯅ ꯃꯈꯥ ꯇꯥꯅ ꯍꯥꯏ, ꯑꯊꯨꯋꯥꯟ ꯑꯕꯣꯟꯃꯩ ꯑꯁꯤ ꯊꯥ ꯑꯁꯤꯒꯤ 12ꯒꯤ ꯑꯌꯨꯛ ꯄꯨꯡ 11:30 ꯇꯥꯕ ꯃꯇꯝꯗ ꯇꯃꯦꯡꯂꯣꯡ ꯍꯦꯗꯀ꯭ꯋꯥꯔꯇꯔꯗ ꯂꯩꯕ ꯑꯦꯄꯣꯂꯣ ꯒ꯭ꯔꯥꯎꯟꯒꯤ NSCN-IMꯒꯤ ꯀꯗꯔꯁꯤꯡꯅ ꯐꯥꯗꯨꯅ ꯄꯨꯈ꯭ꯔꯕ ꯃꯇꯨꯡꯗ ꯍꯥꯠꯂꯒ ꯍꯨꯟꯗꯣꯛꯂꯝꯈꯤꯕꯅꯤ꯫ ꯃꯍꯥꯛ ꯖꯤꯔꯥꯡꯔꯣꯡ ꯕꯥꯎꯗꯤ ꯑꯁꯥꯝ, ꯃꯅꯤꯄꯨꯔ, ꯅꯥꯒꯥꯂꯦꯟꯒꯤ ꯄ꯭ꯔꯁꯤꯗꯦꯟꯠ ꯑꯣꯏꯔꯝꯕꯇ ꯅꯠꯇꯅ ꯍꯧꯖꯤꯛ ꯍꯧꯖꯤꯛ ꯑꯦꯗꯚꯥꯏꯖꯔ ꯑꯣꯏꯅꯁꯨ ꯊꯧ ꯄꯨꯔꯤꯕ ꯃꯤꯁꯛꯅꯤ꯫ ꯃꯤꯁꯤ ꯑꯁꯤꯒꯤ ꯃꯇꯥꯡꯗ ꯑꯕꯣꯟꯃꯩꯒꯤ ꯃꯆꯥꯅꯨꯄꯥ ꯑꯔꯥꯕꯤ ꯑꯕꯣꯟꯃꯩꯅ ꯊꯥꯡꯒꯠꯂꯛꯈꯤꯕ ꯀꯝꯄ꯭ꯂꯦꯟ ꯑꯃꯒꯤ ꯃꯇꯨꯡ ꯏꯟꯅ ꯂꯝꯐꯦꯜ ꯄꯨꯂꯤꯁ ꯁ꯭ꯇꯦꯁꯟꯗ FIR ꯑꯃ ꯔꯦꯖꯤꯁꯇꯔ ꯇꯧꯈꯤ꯫ ꯑꯗꯨꯕꯨ ꯀꯦꯁ ꯑꯁꯤ ꯊꯧꯗꯣꯛ ꯊꯣꯛꯐꯝ ꯑꯣꯏꯔꯤꯕ ꯇꯃꯦꯡꯂꯣꯡ ꯄꯨꯂꯤꯁ ꯁ꯭ꯇꯦꯁꯟꯗ ꯇ꯭ꯔꯥꯟꯁꯐꯔ ꯇꯧꯈꯤꯕꯅꯤ꯫ ꯑꯕꯣꯟꯃꯩꯒꯤ ꯑꯁꯤꯕ ꯍꯛꯆꯥꯡ ꯅꯨꯃꯤꯠ ꯑꯗꯨꯃꯛꯀꯤ ꯅꯨꯃꯤꯗꯥꯡ ꯋꯥꯏꯔꯝ ꯇꯃꯦꯡꯂꯣꯡ ꯗꯤꯁꯇ꯭ꯔꯤꯛ ꯇꯃꯩ ꯁꯕ ꯗꯤꯕꯤꯖꯟꯒꯤ ꯃꯅꯨꯡ ꯆꯟꯅ ꯂꯩꯕ ꯄꯥꯂꯣꯡ ꯈꯨꯜꯗ ꯁꯤꯅ ꯐꯪꯈꯤꯕꯅꯤ꯫ ꯊꯧꯑꯣꯡ ꯑꯁꯤ NSCN-IMꯒꯤ ꯀꯗꯔꯅꯤ ꯆꯤꯡꯅꯕ ꯃꯤꯑꯣꯏꯁꯤꯡꯅ ꯆꯠꯊꯔꯝꯕ ꯌꯥꯕꯒꯤ ꯑꯣꯏꯊꯣꯛꯄ ꯂꯩꯕꯅ ꯀꯦꯁ ꯑꯁꯤ NIAꯅ ꯄꯥꯏꯔꯒ ꯃꯇꯤꯛ ꯆꯥꯒꯅꯤ ꯍꯥꯏꯔꯤ꯫ ꯃꯔꯝ ꯑꯁꯤꯅ ꯃꯤꯅꯤꯁꯇ꯭ꯔꯤ ꯑꯣꯐ ꯍꯣꯝ ꯑꯦꯐꯤꯌꯔꯁꯅ ꯑꯀꯟꯕ ꯃꯤꯠꯌꯦꯡ ꯆꯪꯕꯤꯗꯨꯅ FIR case ꯑꯁꯤ NIAꯅ ꯄꯥꯏꯍꯟꯕꯤꯌꯨ ꯍꯥꯏꯅꯁꯨ ꯆꯦꯔꯣꯜ ꯑꯁꯤꯅ ꯃꯈꯥ ꯇꯥꯅꯁꯨ ꯍꯥꯏꯈꯤ꯫ ꯑꯇꯣꯞꯄ ꯄꯥꯎ ꯑꯃꯅ, MLA 12 case. Chief minister Nongthombam ꯕꯤꯔꯦꯟꯅ ꯂꯨꯆꯤꯡꯕ ꯂꯩꯉꯥꯛꯇ ꯄꯥꯔꯂꯤꯌꯥꯃꯦꯟꯇꯔꯤ ꯁꯦꯀ꯭ꯔꯦꯇꯔꯤ ꯑꯣꯏꯔꯝꯕ MLA 12 ꯗꯤꯁꯀ꯭ꯋꯥꯂꯤꯐꯥꯏ ꯇꯧꯅꯕ ꯀꯥꯔꯣꯡ ꯑꯦꯁꯦꯝꯕ꯭ꯂꯤ ꯀꯟꯁꯇꯤꯇ꯭ꯋꯦꯟꯁꯤꯒꯤ ꯀꯣꯡꯒ꯭ꯔꯦꯁ MLA DD ꯊꯥꯏꯁꯤꯅ ꯁꯨꯄ꯭ꯔꯤꯝ ꯀꯣꯔꯠꯇ ꯊꯥꯔꯛꯈꯤꯕ ꯔꯤꯠ ꯄꯤꯇꯤꯁꯟꯒꯤ ꯑꯔꯣꯏꯕ ꯍꯤꯌꯥꯔꯤꯡ ꯑꯣꯛꯇꯣꯕꯔ 28ꯗ ꯆꯠꯊꯔꯒꯅꯤ ꯍꯥꯏꯔꯤ꯫ ꯑꯇꯣꯞꯄ ꯔꯤꯄꯣꯔꯠ ꯑꯃꯅ, ꯑꯕꯣꯟꯃꯩꯒꯤ ꯍꯛꯆꯥꯡ ꯄꯣꯁꯠꯃꯣꯔꯇꯦꯝ ꯇꯧꯔꯒꯅꯤ, JAC꯫ ꯔꯤꯝꯁꯀꯤ ꯃꯣꯔꯒꯇ ꯊꯥ ꯑꯁꯤꯒꯤ 23ꯗꯒꯤ ꯊꯝꯂꯛꯈꯤꯕ ꯑꯊꯨꯋꯥꯟ ꯑꯕꯣꯟꯃꯩꯒꯤ ꯑꯁꯤꯕ ꯍꯛꯆꯥꯡ ꯍꯌꯦꯡ ꯄꯣꯁꯠꯃꯣꯔꯇꯦꯝ ꯇꯧꯔꯒꯅꯤ꯫ ꯑꯗꯨꯃꯛꯄꯨ ꯂꯩꯉꯥꯛꯇ ꯊꯝꯈꯤꯕ ꯆꯥꯔꯇꯔ ꯑꯣꯐ ꯗꯤꯃꯥꯟꯁꯤꯡ ꯊꯕꯛꯇ ꯑꯣꯟꯊꯣꯛꯇ꯭ꯔꯤꯕ ꯐꯥꯎꯕ ꯑꯁꯤꯕ ꯍꯛꯆꯥꯡ ꯂꯧꯈꯤꯔꯣꯏ ꯍꯥꯏꯅ JACꯒꯤ ꯀꯟꯚꯦꯅꯔ ꯃꯖꯥꯕꯨꯡ ꯒꯥꯡꯃꯩꯅ ꯐꯣꯡꯗꯣꯔꯛꯂꯤ꯫ ꯊꯥꯡꯃꯩꯕꯟ ꯇꯔꯨꯡꯒꯤ ꯒ꯭ꯔꯦꯁ ꯀꯣꯂꯣꯅꯤꯗ ꯂꯩꯕ ꯑꯊꯨꯋꯥꯟ ꯑꯕꯣꯟꯃꯩꯒꯤ ꯃꯌꯨꯝꯗ ꯄꯥꯡꯊꯣꯛꯄ ꯄꯥꯎꯒꯤ ꯃꯤꯐꯝ ꯑꯃꯗ ꯋꯥ ꯉꯥꯡꯂꯗꯨꯅ ꯃꯖꯥꯕꯨꯡꯅ ꯃꯈꯥ ꯇꯥꯅ ꯍꯥꯏ, ꯑꯕꯣꯟꯃꯩꯒꯤ ꯃꯤꯍꯥꯠ ꯑꯁꯤꯒꯤ ꯃꯇꯥꯡꯗ JACꯒꯤ ꯃꯥꯏꯀꯩꯗꯒꯤ ꯃꯅꯤꯄꯨꯔ ꯂꯩꯉꯥꯛ ꯑꯃꯗꯤ ꯏꯟꯗꯤꯌꯥ ꯂꯩꯉꯥꯛꯇ ꯃꯦꯃꯣꯔꯦꯟꯗꯝ ꯑꯃ ꯄꯤꯁꯤꯟꯗꯨꯅ ꯀꯦꯁ ꯑꯁꯤ NIAꯗ ꯁꯤꯟꯅꯕꯤꯅꯕ, ꯇꯃꯦꯡꯂꯣꯡ ꯗꯤꯁꯇ꯭ꯔꯤꯛꯀꯤ DC ꯑꯃꯗꯤ SP suspend ꯇꯧꯕꯤꯅꯕ ꯑꯃꯗꯤ ꯏꯃꯨꯡ ꯃꯅꯨꯡꯒꯤ ꯃꯤꯑꯣꯏꯁꯤꯡꯅ ꯃꯇꯤꯛ ꯆꯥꯕ ꯀꯝꯄꯦꯟꯁꯦꯁꯟ ꯄꯤꯅꯕ ꯇꯛꯁꯤꯟꯈꯤꯕꯅꯤ꯫ ꯑꯗꯨꯃꯛꯄꯨ ꯋꯥꯐꯝꯁꯤꯡ ꯑꯁꯤ ꯍꯧꯖꯤꯛ ꯐꯥꯎꯕ ꯊꯕꯛꯇ ꯑꯣꯟꯊꯣꯛꯇꯕ ꯃꯔꯝꯅ ꯑꯁꯤꯕ ꯍꯛꯆꯥꯡ ꯂꯧꯈꯤꯔꯣꯏ꯫ ꯆꯤꯐ ꯃꯤꯅꯤꯁꯇꯔꯅ ꯈꯪꯍꯜꯂꯛꯄꯒꯤ ꯃꯇꯨꯡ ꯏꯟꯅ ꯉꯁꯤ ꯑꯌꯨꯛ ꯄꯨꯡ 10ꯔꯣꯝ ꯇꯥꯕ ꯃꯇꯝꯗ JACꯒꯤ ꯃꯤꯍꯨꯠꯁꯤꯡꯒ ꯆꯤꯐ ꯃꯤꯅꯤꯁꯇꯔꯒ ꯎꯅꯗꯨꯅ ꯄꯨꯡ 1ꯔꯣꯝ ꯋꯥꯔꯤ ꯁꯥꯟꯅꯈꯤ꯫ ꯃꯗꯨꯗ ꯂꯩꯉꯥꯛꯀꯤ ꯃꯥꯏꯀꯩꯗꯒꯤ ꯀꯦꯁ ꯑꯁꯤ NIAꯗ ꯁꯤꯟꯅꯔꯒꯅꯤ ꯍꯥꯏꯕꯒꯤ ꯊꯥꯖꯕ ꯄꯤꯔꯛꯈꯤ꯫ ꯀꯔꯤꯒꯨꯝꯕ ꯀꯦꯁ ꯑꯁꯤ NIAꯗ ꯁꯤꯟꯅꯔꯕꯗꯤ ꯄꯣꯁꯠꯃꯣꯔꯇꯦꯝꯒꯤ ꯔꯤꯄꯣꯔꯠ ꯍꯥꯞꯀꯗꯕ ꯃꯔꯝꯅ ꯇꯉꯥꯏ ꯐꯗꯅ ꯄꯣꯁꯠꯃꯣꯔꯇꯦꯝ ꯑꯁꯤ ꯍꯌꯦꯡ JACꯒꯤ ꯃꯤꯍꯨꯠ ꯑꯃꯗꯤ ꯚꯤꯗꯤꯑꯣꯒ꯭ꯔꯥꯐꯔꯅꯆꯤꯡꯕ ꯁꯔꯨꯛ ꯌꯥꯔꯒ ꯄꯥꯡꯊꯣꯛꯀꯗꯕꯅꯤ꯫ ꯍꯧꯖꯤꯛ ꯐꯥꯎꯕꯒꯤ ꯑꯣꯏꯅꯗꯤ ꯂꯩꯉꯥꯛꯀ JACꯒ ꯍꯤꯔꯝ ꯑꯃꯠꯇꯗ ꯌꯥꯅꯈꯤꯕ ꯂꯩꯇ꯭ꯔꯤ꯫ ꯃꯔꯝ ꯑꯁꯤꯅ JACꯅ ꯃꯃꯥꯡꯗ ꯂꯥꯎꯊꯣꯛꯈꯤꯕ ꯈꯣꯡꯖꯪꯁꯤꯡ ꯍꯟꯕ ꯂꯩꯇꯅ ꯑꯗꯨꯃꯛ ꯆꯪꯁꯤꯟꯈꯤꯒꯅꯤ꯫ ꯑꯃꯔꯣꯝꯗ ꯀꯦꯁ ꯑꯁꯤꯕꯨ ꯊꯤꯖꯤꯟꯅꯅꯕ ꯂꯩꯉꯥꯛꯅ ꯁꯤꯟꯅꯈꯤꯕ IPS officer ꯑꯍꯨꯝꯅ ꯁꯥꯕ ꯀꯃꯤꯇꯤ ꯑꯗꯨꯒꯤ ꯆꯤꯌꯔꯃꯦꯟ ꯁꯤꯟꯗꯣꯛꯅꯕ JACꯅ ꯇꯛꯁꯤꯟꯈꯤꯕ ꯑꯗꯨꯁꯨ ꯊꯕꯛꯇ ꯑꯣꯟꯊꯣꯛꯄꯒꯤ ꯃꯃꯤ ꯇꯥꯗ꯭ꯔꯤ꯫ ꯍꯥꯏꯔꯤꯕ ꯀꯦꯁ ꯑꯁꯤ NIAꯗ ꯁꯤꯟꯅꯈꯤꯒꯗꯕ ꯃꯔꯝꯅ ꯀꯃꯤꯇꯤ ꯑꯁꯤ ꯊꯝꯂꯨꯕꯒꯤ ꯊꯣꯏꯅ ꯃꯊꯧ ꯇꯥꯗꯦ ꯍꯥꯏꯈꯤ꯫ ꯆꯩꯔꯥꯛ ꯑꯁꯤꯗ JACꯅ ꯉꯔꯥꯡ ꯂꯥꯎꯊꯣꯛꯈꯤꯕ ꯃꯇꯨꯡ ꯏꯟꯅ ꯉꯁꯤꯗꯒꯤ ꯃꯐꯝ ꯀꯌꯥꯗ ꯑꯕꯣꯟꯃꯩꯒꯤ ꯃꯤꯍꯥꯠ ꯑꯁꯤꯕꯨ ꯌꯥꯅꯤꯡꯗꯕ ꯐꯣꯡꯗꯣꯛꯇꯨꯅ ꯋꯥꯀꯠ ꯃꯤꯐꯝ ꯆꯠꯊꯕ ꯍꯧꯈ꯭ꯔꯦ꯫ ꯉꯁꯤꯁꯨ ꯊꯥꯡꯃꯩꯕꯟ ꯇꯔꯨꯡꯒꯤ ꯋꯦꯇꯤꯡ ꯁꯦꯗꯇ ꯂꯩꯕ ꯒ꯭ꯔꯦꯁ ꯀꯣꯂꯣꯅꯤꯗ ꯃꯤꯑꯣꯏ ꯀꯌꯥꯅ ꯁꯔꯨꯛ ꯌꯥꯗꯨꯅ ꯋꯥꯀꯠ ꯃꯤꯐꯝ ꯆꯠꯊꯈꯤ꯫ ꯍꯌꯦꯡꯒꯤ ꯑꯣꯏꯅꯁꯨ ꯑꯌꯨꯛ ꯄꯨꯡ 11 ꯇꯥꯕ ꯃꯇꯝꯗꯒꯤ ꯔꯝꯈꯩꯂꯣꯡ, ꯅꯝꯊꯥꯂꯣꯡ ꯄꯥꯔꯠ 2, ꯒꯨꯏꯂꯥꯂꯣꯡ, ꯇꯔꯨꯡ, ꯅꯥꯏꯀꯥꯂꯣꯡ, ꯊꯥꯔꯣꯟ, ꯗꯨꯡꯗꯩꯖꯪ, ꯅꯝꯊꯥꯂꯣꯡ, ꯅꯨꯡꯗꯩꯖꯪ ꯑꯃꯗꯤ ꯃꯦꯖꯣꯔ ꯈꯨꯜꯗꯁꯨ ꯋꯥꯀꯠ ꯃꯤꯐꯝ ꯆꯠꯊꯒꯅꯤ꯫ ꯃꯁꯤꯗ ꯂꯩꯕꯥꯛ ꯃꯤꯌꯥꯝꯅꯁꯨ ꯃꯄꯨꯡ ꯐꯥꯅ ꯁꯧꯒꯠꯄꯤꯌꯨ ꯍꯥꯏꯅ JACꯒꯤ ꯃꯥꯏꯀꯩꯗꯒꯤ ꯃꯈꯥ ꯇꯥꯅ ꯑꯄꯤꯜ ꯇꯧꯔꯛꯂꯤ꯫ ꯑꯇꯣꯞꯄ ꯄꯥꯎ ꯑꯃꯅ, ꯋꯥꯊꯣꯛ ꯂꯥꯟꯊꯣꯛ ꯃꯔꯛꯇ ꯇꯃꯦꯡꯂꯣꯡꯒꯤ DC ꯑꯃꯁꯨꯡ SP ꯊꯥꯡꯗꯣꯛꯈ꯭ꯔꯦ꯫ ꯖꯦꯂꯤꯌꯥꯡꯔꯣꯡ ꯕꯥꯎꯗꯤꯒꯤ ꯍꯥꯟꯅꯒꯤ ꯄ꯭ꯔꯁꯤꯗꯦꯟꯠ ꯑꯊꯨꯋꯥꯟ ꯑꯕꯣꯟꯃꯩꯕꯨ ꯂꯩꯉꯥꯛꯀꯤ ꯒꯣ ꯇꯨ ꯍꯤꯜꯁ ꯊꯧꯔꯝ ꯄꯥꯡꯊꯣꯛꯐꯝꯗꯒꯤ ꯐꯥꯗꯨꯅ ꯄꯨꯈ꯭ꯔꯒ ꯍꯥꯠꯈꯤꯕꯒꯤ ꯃꯇꯥꯡꯗ ꯇꯃꯦꯡꯂꯣꯡ ꯗꯤꯁꯇ꯭ꯔꯤꯛꯇ ꯋꯥꯊꯣꯛ ꯂꯥꯟꯊꯣꯛ ꯆꯥꯎꯅ ꯂꯩꯔꯤꯉꯩ ꯆꯩꯔꯥꯛ ꯑꯁꯤꯗ ꯗꯤꯁꯇ꯭ꯔꯤꯛ ꯑꯁꯤꯒꯤ DC ꯑꯃꯁꯨꯡ SP transfer ꯇꯧꯈ꯭ꯔꯦ꯫ ꯃꯍꯥꯛꯇꯁꯨ ꯅꯠꯇꯅ IAS officer 13ꯁꯨ ꯐꯝ ꯍꯣꯡꯗꯣꯛ ꯍꯣꯡꯖꯤꯟ ꯇꯧꯅꯈ꯭ꯔꯦ꯫ ꯑꯣꯔꯗꯔ ꯑꯁꯤꯒꯤ ꯃꯇꯨꯡ ꯏꯟꯅ ꯇꯃꯦꯡꯂꯣꯡ ꯗꯤꯁꯇ꯭ꯔꯤꯛꯀꯤ DC ꯑꯣꯏꯔꯝꯕ ꯑꯥꯔꯝꯁꯇ꯭ꯔꯣꯡ ꯄꯥꯃꯩꯕꯨ RD&PR ꯑꯃꯗꯤ MSRLMꯒꯤ ꯁ꯭ꯄꯦꯁꯦꯜ ꯁꯦꯀ꯭ꯔꯦꯇꯔꯤ ꯑꯣꯏꯅ ꯇ꯭ꯔꯥꯟꯁꯐꯔ ꯇꯧꯈ꯭ꯔꯦ, ꯑꯗꯨꯒ ꯀꯥꯝꯖꯣꯡꯒꯤ DC ꯑꯣꯏꯔꯝꯕ ꯍꯥꯡꯌꯣꯡ ꯋꯥꯔꯁꯪꯕꯨ ꯇꯃꯦꯡꯂꯣꯡꯒꯤ DC ꯑꯣꯏꯅ ꯍꯥꯞꯂꯛꯈ꯭ꯔꯦ ꯍꯥꯏꯅꯁꯨ ꯄꯜꯂꯤ꯫ ꯑꯇꯣꯞꯄ ꯄꯥꯎ ꯑꯃꯅ, ꯑꯕꯣꯟꯃꯩꯒꯤ ꯃꯤꯍꯥꯠ ꯁꯣꯁꯤꯌꯦꯜ ꯋꯥꯔꯀꯔꯁꯤꯡꯗ ꯑꯀꯤ ꯇꯨꯖꯨꯡ ꯐꯥꯎꯍꯟꯕ ꯊꯧꯑꯣꯡꯅꯤ ꯀꯃꯤꯇꯤ꯫ ꯆꯤꯡꯃꯤ ꯇꯝꯃꯤ ꯑꯅꯤꯒꯤ ꯂꯤꯄꯨꯟ ꯁꯥꯒꯠꯄ ꯄꯥꯝꯖꯕ ꯖꯦꯂꯤꯌꯥꯡꯔꯣꯡ ꯐꯨꯔꯨꯞꯀꯤ ꯂꯨꯆꯤꯡꯕ ꯑꯊꯨꯋꯥꯟ ꯑꯕꯣꯟꯃꯩꯕꯨ ꯁꯛꯈꯪꯗꯕꯁꯤꯡꯅ ꯐꯥꯗꯨꯅ ꯄꯨꯈ꯭ꯔꯒ ꯑꯁꯤꯕ ꯍꯛꯆꯥꯡ ꯑꯣꯏꯅ ꯍꯨꯟꯗꯣꯛꯂꯝꯕꯒꯤ ꯊꯧꯑꯣꯡ ꯀꯨꯝꯕꯤ ꯑꯔꯕꯥꯟ ꯗꯤꯕꯂꯞꯃꯦꯟꯠ ꯀꯃꯤꯇꯤ, KUDCꯅ ꯌꯥꯅꯤꯡꯗꯕ ꯐꯣꯡꯗꯣꯛꯄꯒ ꯂꯣꯏꯅꯅ ꯊꯧꯑꯣꯡ ꯑꯁꯤꯃꯛ ꯃꯤꯌꯥꯝꯒꯤ ꯊꯧꯒꯜ ꯇꯧꯔꯤꯕꯁꯤꯡꯗ ꯑꯀꯤ ꯇꯨꯖꯨꯡꯕ ꯐꯥꯎꯍꯟꯕ ꯊꯧꯑꯣꯡꯅꯤ ꯍꯥꯏꯅ ꯀꯃꯤꯇꯤ ꯑꯁꯤꯅ ꯊꯥꯗꯣꯔꯛꯄ ꯆꯦꯔꯣꯜ ꯑꯃꯅ ꯐꯣꯡꯗꯣꯔꯛꯂꯤ꯫ ꯆꯦꯔꯣꯜ ꯑꯁꯤꯅ ꯍꯥꯏ, ꯑꯊꯨꯋꯥꯟ ꯑꯕꯣꯟꯃꯩ ꯈꯨꯠꯂꯥꯏ ꯄꯥꯏꯕ ꯂꯨꯞ ꯑꯃꯒ ꯋꯥꯈꯜꯂꯣꯟ ꯈꯦꯠꯅꯕ ꯂꯩ ꯑꯃꯗꯤ ꯆꯤꯡꯅꯔꯤꯕ ꯂꯨꯞ ꯑꯁꯤꯅ ꯍꯥꯠꯄ ꯑꯣꯏꯔꯝꯕ ꯌꯥꯏ ꯍꯥꯏꯅ ꯇꯤꯚꯤ ꯑꯃꯗꯤ ꯄꯥꯎꯆꯦꯁꯤꯡꯗ ꯐꯣꯡꯗꯣꯛꯅꯔꯛꯂꯤꯕ ꯑꯁꯤꯅ ꯑꯆꯨꯝꯕ ꯑꯣꯏꯔꯝꯂꯕꯗꯤ ꯊꯧꯗꯣꯛ ꯑꯁꯤ ꯃꯅꯤꯄꯨꯔꯗ ꯑꯐꯕ ꯃꯤ ꯂꯩꯕ ꯌꯥꯗꯅꯕ ꯑꯃꯗꯤ ꯏꯪ ꯇꯞꯄꯒꯤ ꯁꯛꯇꯝ ꯂꯩꯇꯥꯅꯕ ꯁꯤꯟꯕ ꯊꯧꯁꯤꯜ ꯑꯃ ꯑꯣꯏꯅ ꯂꯧꯏ꯫ ꯃꯇꯨꯡꯗ ꯑꯁꯤꯒꯨꯝꯕ ꯇꯝꯊꯤꯔꯕ ꯊꯧꯗꯣꯛ ꯑꯁꯤ ꯊꯣꯛꯇꯅꯕ ꯃꯅꯤꯄꯨꯔꯗ ꯈꯨꯟꯗꯥꯃꯤꯟꯅꯔꯤꯕ ꯑꯩꯈꯣꯏ ꯈꯨꯗꯤꯡꯃꯛꯅ ꯋꯥꯈꯜ ꯇꯥꯃꯤꯟꯅꯕ ꯆꯪꯏ ꯍꯥꯏꯔꯤ꯫ ꯊꯧꯗꯣꯛ ꯑꯁꯤꯒ ꯃꯔꯤ ꯂꯩꯅꯅ ꯂꯩꯈꯤꯗ꯭ꯔꯕ ꯑꯕꯣꯟꯃꯩꯒꯤ ꯁꯛꯇꯝꯗ ꯃꯤꯅꯤꯠ 1 ꯇꯨꯃꯤꯟꯅ ꯂꯦꯞꯇꯨꯅ ꯑꯋꯥꯕ ꯐꯣꯡꯗꯣꯛꯈꯤꯕꯒ ꯂꯣꯏꯅꯅ ꯃꯤꯌꯥꯝꯅ ꯃꯤꯀꯞ ꯊꯣꯛꯂꯁꯤ, ꯅꯨꯡꯁꯤ ꯆꯥꯟꯅꯅ ꯂꯩꯃꯤꯟꯅꯔꯁꯤ ꯍꯥꯏꯕ ꯏꯪ ꯇꯞꯄꯒꯤ ꯄꯥꯎꯖꯦꯜꯒ ꯂꯣꯏꯅꯅ ꯀꯦꯟꯗꯜ ꯀꯠꯇꯨꯅ ꯏꯀꯥꯏ ꯈꯨꯝꯅꯕꯁꯨ ꯎꯠꯈꯤ ꯍꯥꯏꯅ ꯄꯜꯂꯤ꯫ ꯑꯇꯣꯞꯄ ꯄꯥꯎ ꯑꯃꯅ, ꯃꯤꯑꯣꯏ ꯑꯃ ꯊꯧꯔꯤ ꯌꯥꯜꯂꯒ ꯁꯤꯔꯝꯂꯦ꯫ ꯃꯃꯥꯡ ꯆꯍꯤ ꯏꯪ 2020ꯒꯤ ꯃꯥꯔꯆ 6ꯀꯤ ꯑꯌꯨꯛꯇ ꯃꯃꯥꯟꯅꯕ ꯑꯃ ꯅꯣꯡꯃꯩꯅ ꯀꯥꯞꯇꯨꯅ ꯍꯥꯠꯂꯨꯕꯒꯤ ꯃꯔꯥꯜꯗ ꯄꯨꯂꯤꯁꯅ ꯐꯥꯗꯨꯅ ꯖꯦꯜꯗ ꯂꯩꯔꯨꯔꯕ ꯃꯤꯑꯣꯏ ꯑꯃ ꯉꯁꯤ ꯑꯌꯨꯛ ꯃꯌꯨꯝꯗ ꯊꯧꯔꯤ ꯌꯥꯜꯂꯒ ꯁꯤꯔꯝꯂꯦ꯫ ꯄ꯭ꯔꯦꯁꯅ ꯐꯪꯕ ꯄꯥꯎꯗ ꯊꯧꯔꯤ ꯌꯥꯜꯂꯒ ꯁꯤꯔꯝꯂꯤꯕ ꯃꯤꯑꯣꯏ ꯑꯗꯨꯒꯤ ꯃꯃꯤꯡ ꯍꯩꯁꯅꯥꯝ ꯄ꯭ꯔꯦꯝꯖꯤꯠ, ꯆꯍꯤ 51, ꯑꯄꯣꯛꯄ ꯂꯩꯈꯤꯗ꯭ꯔꯕ ꯏꯕꯣꯇꯣꯝꯕꯤ ꯀꯧꯏ, ꯎꯔꯤꯄꯣꯛ ꯄꯆꯝꯄꯇꯤ ꯂꯩꯀꯥꯏꯗꯒꯤꯅꯤ꯫ ꯃꯍꯥꯛ ꯉꯁꯤ ꯑꯌꯨꯛ ꯃꯍꯥꯛꯀꯤ ꯃꯁꯥꯃꯛꯀꯤ ꯌꯨꯝꯗ ꯊꯧꯔꯤ ꯌꯥꯜꯂꯒ ꯁꯤꯗꯨꯅ ꯂꯩꯔꯝꯕꯅꯤ꯫ ꯊꯧꯗꯣꯛ ꯑꯁꯤꯒ ꯃꯔꯤ ꯂꯩꯅꯅ ꯏꯝꯐꯥꯜ ꯄꯨꯂꯤꯁ ꯁ꯭ꯇꯦꯁꯟꯅ UD case ꯑꯃ ꯂꯧꯈꯠꯄꯒ ꯂꯣꯏꯅꯅ ꯃꯍꯥꯛꯀꯤ ꯑꯁꯤꯕ ꯍꯛꯆꯥꯡ ꯑꯗꯨ ꯂꯧꯈꯠꯂꯒ ꯔꯤꯝꯁꯀꯤ ꯃꯣꯔꯒꯇ ꯄꯣꯁꯠꯃꯣꯔꯇꯦꯝ ꯇꯧꯔꯕ ꯃꯇꯨꯡ ꯏꯃꯨꯡ ꯃꯅꯨꯡꯒꯤ ꯃꯤꯑꯣꯏꯁꯤꯡꯗ ꯈꯨꯠꯁꯤꯟꯅꯈ꯭ꯔꯦꯁꯨ ꯍꯥꯏꯔꯤ꯫ ꯑꯇꯣꯞꯄ ꯄꯥꯎ ꯑꯃꯅ, ꯁ꯭ꯇ꯭ꯔꯥꯏꯛ ꯇꯧꯔꯣꯏ ꯑꯃꯁꯨꯡ ꯁꯧꯒꯠꯂꯣꯏ꯫ ꯀꯣꯚꯤꯗ-19 ꯂꯥꯏꯆꯠꯅ ꯃꯔꯝ ꯑꯣꯏꯗꯨꯅ ꯃꯤꯌꯥꯝꯅ ꯋꯥꯅꯔꯕ ꯃꯇꯝ ꯑꯁꯤꯗ MSPDCL Engaged Employees Unionꯅ ꯀꯔꯤꯒꯨꯝꯕ ꯃꯈꯜ ꯑꯃꯠꯇꯒꯤ ꯁ꯭ꯇ꯭ꯔꯥꯏꯛꯅꯆꯤꯡꯕ ꯒꯣꯚꯔꯟꯃꯦꯟꯠꯀꯤ ꯃꯥꯌꯣꯛꯇ ꯇꯧꯔꯣꯏ ꯑꯃꯁꯨꯡ ꯑꯇꯣꯞꯄ ꯌꯨꯅꯤꯌꯟꯁꯤꯡꯅ ꯇꯧꯔꯛꯂꯕꯁꯨ ꯌꯨꯅꯤꯌꯟ ꯑꯁꯤꯅ ꯁꯧꯒꯠꯂꯣꯏ ꯍꯥꯏꯅ ꯌꯨꯅꯤꯌꯟ ꯑꯁꯤꯒꯤ ꯄꯕ꯭ꯂꯤꯁꯤꯇꯤ ꯁꯦꯀ꯭ꯔꯦꯇꯔꯤꯒꯤ ꯆꯦꯔꯣꯜ ꯑꯃꯅꯁꯨ ꯍꯥꯏꯔꯤ꯫ ꯑꯇꯣꯞꯄ ꯄꯥꯎ ꯑꯃꯅ, ꯊꯪꯒꯥꯜ ꯀꯩꯊꯦꯜꯗ ꯅꯟ ꯂꯣꯀꯦꯜ ꯑꯅꯤꯅ ꯃꯤꯑꯣꯏ ꯑꯃ ꯐꯨꯈꯤꯕ ꯊꯧꯑꯣꯡ ꯄꯦꯟꯅꯈꯤꯗ꯭ꯔꯦ꯫ ꯉꯁꯤ ꯑꯌꯨꯛ ꯄꯨꯡ 9 ꯇꯥꯔꯝꯗꯥꯏꯗ ꯊꯪꯒꯥꯜ ꯀꯩꯊꯦꯜꯗ ꯅꯟ ꯂꯣꯀꯦꯜ ꯑꯅꯤꯅ ꯊꯧꯗꯨꯅ ꯂꯥꯛꯈꯤꯕ ꯒꯥꯔꯤ ꯃꯆꯥ ꯑꯃꯅ ꯂꯣꯀꯦꯜꯒꯤ ꯃꯤꯑꯣꯏ ꯑꯃ ꯊꯣꯝꯂꯕ ꯃꯇꯨꯡꯗ, ꯒꯥꯔꯤ ꯃꯆꯥꯗ ꯂꯥꯛꯄ ꯅꯟ ꯂꯣꯀꯦꯜ ꯑꯅꯤꯗꯨꯅ ꯑꯃꯨꯛꯁꯨ ꯃꯤꯑꯣꯏ ꯑꯗꯨꯗ ꯑꯣꯟꯁꯤꯟꯗꯨꯅ ꯐꯨ ꯆꯩꯕ ꯇꯧꯈꯤꯕ ꯑꯃꯁꯨꯡ ꯅꯥꯍꯤ ꯇꯥꯍꯟꯈꯤꯕ ꯊꯧꯗꯣꯛ ꯑꯗꯨꯕꯨ ꯃꯐꯝ ꯑꯗꯨꯗ ꯂꯩꯔꯤꯕ ꯍꯛꯊꯦꯡꯅꯍꯧꯕꯁꯤꯡꯅ ꯀꯟꯅ ꯌꯥꯅꯤꯡꯗꯕ ꯐꯣꯡꯗꯣꯛꯅꯔꯛꯂꯤ꯫ ꯒꯥꯔꯤ ꯃꯆꯥꯗ ꯂꯥꯛꯈꯤꯕ ꯅꯟ ꯂꯣꯀꯦꯜ ꯑꯅꯤꯗꯨꯅ ꯆꯦꯛꯁꯤꯟꯗꯅ ꯒꯥꯔꯤ ꯊꯧꯕꯗꯒꯤ ꯊꯧꯗꯣꯛ ꯑꯗꯨ ꯊꯣꯛꯂꯕ ꯃꯊꯛꯇ, ꯁꯣꯛꯂꯤꯕ ꯂꯣꯀꯦꯜꯒꯤ ꯃꯤꯑꯣꯏ ꯑꯗꯨꯗ ꯑꯣꯟꯁꯤꯟꯗꯨꯅ ꯐꯨ ꯆꯩꯕꯒꯤ ꯊꯧꯑꯣꯡ ꯆꯠꯊꯔꯛꯄꯗꯒꯤ ꯑꯅꯛꯄꯗ ꯂꯩꯔꯝꯕ ꯂꯣꯀꯦꯜ ꯃꯅꯤꯄꯨꯔꯤꯁꯤꯡꯅ ꯂꯝꯍꯦꯟ ꯇꯨꯍꯦꯟꯕ ꯅꯟ ꯂꯣꯀꯦꯜ ꯑꯅꯤꯗꯨꯒꯤ ꯃꯅꯥꯛꯇ ꯆꯪꯁꯤꯟꯗꯨꯅ ꯃꯈꯣꯏ ꯑꯅꯤꯅ ꯆꯠꯊꯔꯛꯈꯤꯕ ꯊꯧꯑꯣꯡꯁꯤꯡ ꯑꯗꯨꯕꯨ ꯊꯤꯡꯅꯕ ꯍꯣꯠꯅꯕꯒ ꯂꯣꯏꯅꯅ ꯃꯈꯥ ꯇꯥꯅ ꯊꯣꯛꯍꯟꯅꯤꯡꯗꯕ ꯊꯧꯗꯣꯛꯁꯤꯡ ꯊꯣꯛꯂꯛꯇꯅꯕ ꯍꯣꯠꯅꯈꯤ꯫ ꯁꯣꯛꯂꯕ ꯃꯤꯑꯣꯏ ꯑꯗꯨ ꯅꯨꯡꯇꯤꯒꯤ ꯁꯨꯔꯒ ꯆꯥꯖꯕ ꯃꯤꯑꯣꯏ ꯑꯃꯅꯤ ꯑꯃꯁꯨꯡ ꯏ ꯊꯣꯛꯅ ꯁꯣꯛꯂꯕꯁꯨ ꯃꯍꯥꯛꯀꯤ ꯃꯥꯏꯀꯩꯗꯒꯤ ꯑꯦꯇꯦꯛ ꯇꯧꯔꯛꯈꯤꯕ ꯅꯟ ꯂꯣꯀꯦꯜ ꯑꯅꯤꯗꯨꯒꯤ ꯃꯊꯛꯇ ꯈꯨꯠ ꯍꯟꯈꯤꯗꯦ꯫ ꯑꯗꯨꯃꯥꯏꯅꯃꯛ ꯊꯧꯗꯣꯛꯇꯨ ꯏꯀꯥꯟ ꯀꯥꯟꯅꯗꯅ ꯄꯨꯂꯤꯁ ꯇꯤꯝ ꯑꯃ ꯂꯥꯛꯄꯗꯒꯤ ꯂꯝꯍꯦꯟꯕ ꯅꯟ ꯂꯣꯀꯦꯜ ꯑꯅꯤꯗꯨ ꯐꯥꯔꯒ ꯄꯨꯈꯤ꯫ ꯃꯈꯣꯏꯒꯤ ꯒꯥꯔꯤꯁꯨ ꯐꯥꯖꯤꯟꯈꯤ꯫ ꯊꯧꯗꯣꯛ ꯑꯁꯤꯒꯤ ꯃꯇꯥꯡꯗ ꯄꯥꯎꯆꯦ ꯑꯁꯤꯅ ꯁꯤꯇꯤ PSꯀꯤ OCꯗ ꯍꯪꯈꯤꯕꯗꯤ, ꯊꯧꯗꯣꯛ ꯑꯗꯨꯒꯤ ꯃꯇꯥꯡꯗ ꯅꯥꯀꯜ ꯑꯅꯤꯒꯤ ꯃꯔꯛꯇ ꯌꯥꯁꯤꯟꯅꯕꯗꯒꯤ ꯇꯥꯏꯅꯕ ꯄꯨꯔꯛꯈ꯭ꯔꯦ ꯍꯥꯏꯔꯛꯈꯤ ꯍꯥꯏꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯁ꯭ꯇꯦꯠꯁꯤꯒꯤ ꯋꯥꯡꯃꯗ ꯊꯣꯛꯄ ꯑꯇꯣꯞꯄ ꯄꯥꯎ ꯈꯔ ꯃꯌꯥꯝꯅ ꯇꯦꯟꯇꯛꯅ ꯊꯝꯖꯒꯦ꯫ ꯃꯍꯩꯔꯣꯏ ꯑꯃ ꯊꯥꯡꯅ ꯊꯤꯜꯂꯒ ꯍꯥꯠꯈ꯭ꯔꯦ꯫ ꯕꯤꯍꯥꯔꯒꯤ ꯁꯤꯇꯥꯃꯔꯤ ꯗꯤꯁꯇ꯭ꯔꯤꯛꯇ ꯀꯣꯆꯤꯡ ꯏꯟꯁꯇꯤꯇ꯭ꯌꯨꯠ ꯑꯃꯒꯤ ꯃꯁꯥꯒꯤ ꯆꯍꯤ 18 ꯁꯨꯔꯕ ꯃꯍꯩꯔꯣꯏ ꯑꯃ ꯊꯥꯡꯅ ꯊꯤꯜꯂꯒ ꯍꯥꯠꯈ꯭ꯔꯦ ꯍꯥꯏꯅ ꯄꯨꯂꯤꯁꯅ ꯐꯣꯡꯗꯣꯔꯛꯂꯤ꯫ ꯊꯧꯗꯣꯛ ꯑꯗꯨ ꯊꯥꯡꯖ ꯅꯨꯃꯤꯠꯀꯤ ꯅꯨꯃꯤꯗꯥꯡꯗ ꯊꯣꯛꯈꯤꯕꯅꯤ꯫ ꯂꯩꯈꯤꯗ꯭ꯔꯕ ꯃꯍꯩꯔꯣꯏ ꯑꯗꯨꯒꯤ ꯃꯤꯡꯅ ꯑꯟꯃꯣꯜ ꯚꯥꯔꯇꯤ ꯀꯧꯏ꯫ ꯂꯩꯈꯤꯗ꯭ꯔꯕ ꯃꯍꯩꯔꯣꯏ ꯑꯗꯨꯒꯤ ꯏꯃꯨꯡꯒꯤ ꯃꯤꯑꯣꯏꯁꯤꯡꯅ ꯐꯣꯡꯗꯣꯔꯛꯈꯤꯕꯗ, ꯀꯣꯆꯤꯡ ꯏꯟꯁꯇꯤꯇ꯭ꯌꯨꯠ ꯑꯗꯨꯒꯤ ꯐ꯭ꯔꯟꯠ ꯕꯦꯟꯆꯇ ꯐꯝꯕꯒꯤ ꯃꯇꯥꯡꯗ ꯃꯍꯩꯔꯣꯏ ꯈꯔ ꯃꯍꯥꯛꯀ ꯀꯟꯅ ꯌꯦꯠꯅꯈꯤ꯫ ꯃꯔꯩ ꯌꯦꯠꯅꯕꯗꯨ ꯂꯣꯏꯔꯕ ꯃꯇꯨꯡꯗ ꯃꯗꯨꯗ ꯆꯦꯟꯅꯕ ꯃꯍꯩꯔꯣꯏ ꯒ꯭ꯔꯨꯞ ꯑꯗꯨꯅ ꯚꯥꯔꯇꯤꯕꯨ ꯀꯧꯈꯤ꯫ ꯋꯥꯐꯝ ꯑꯗꯨ ꯂꯩꯈꯥꯏ ꯇꯥꯅꯕꯒꯤꯗꯃꯛ ꯑꯟꯃꯣꯜꯅ ꯃꯆꯤꯟ ꯃꯅꯥꯎ ꯊꯣꯛꯄ ꯄ꯭ꯔꯤꯌꯥꯟꯁꯨ ꯄꯨꯔꯒ ꯆꯠꯈꯤ꯫ ꯃꯈꯣꯏꯅ ꯃꯐꯝ ꯑꯗꯨ ꯍꯦꯛ ꯌꯧꯕꯒ ꯑꯟꯃꯣꯜꯕꯨ ꯊꯥꯡ ꯄꯥꯏꯕ ꯑꯃꯅ ꯑꯦꯇꯦꯛ ꯇꯧꯈꯤ꯫ ꯃꯍꯥꯛ ꯊꯥꯡꯅ ꯀꯌꯥꯔꯛ ꯊꯤꯟꯈꯤ ꯑꯃꯁꯨꯡ ꯊꯧꯗꯣꯛ ꯑꯗꯨꯗ ꯃꯍꯥꯛ ꯌꯥꯝꯅ ꯐꯤꯕꯝ ꯊꯤꯅ ꯁꯣꯛꯈꯤ ꯍꯥꯏꯅ ꯑꯟꯃꯣꯜꯒꯤ ꯃꯄꯥ ꯑꯖꯌ ꯚꯥꯔꯇꯤꯅ ꯐꯣꯡꯗꯣꯛꯈꯤ꯫ ꯃꯆꯤꯟ ꯃꯅꯥꯎ ꯊꯣꯛꯄ ꯄ꯭ꯔꯤꯌꯥꯟꯁꯨꯅ ꯑꯟꯃꯣꯜꯕꯨ ꯑꯅꯛꯄ ꯄ꯭ꯔꯥꯏꯚꯦꯠ ꯍꯣꯁꯄꯤꯇꯥꯜ ꯑꯃꯗ ꯄꯨꯈꯠꯈꯤ꯫ ꯊꯥꯡꯐꯝ ꯀꯌꯥꯗꯒꯤ ꯏ ꯀꯥ ꯍꯦꯟꯅ ꯊꯣꯛꯇꯨꯅ ꯃꯍꯥꯛ ꯃꯐꯝ ꯑꯗꯨꯗ ꯁꯤꯈꯤ꯫ ꯁꯤꯇꯥꯃꯔꯤ ꯗꯤꯁꯇ꯭ꯔꯤꯛꯀꯤ SDPO ꯔꯃꯥꯀꯥꯟꯇ ꯎꯄꯥꯙ꯭ꯌꯥꯅ ꯍꯥꯏ, ꯄ꯭ꯔꯤꯌꯥꯟꯁꯨꯒꯤ ꯁ꯭ꯇꯦꯠꯃꯦꯟꯗ ꯌꯨꯝꯐꯝ ꯑꯣꯏꯔꯒ ꯑꯩꯈꯣꯏꯅ FIR ꯑꯃ ꯔꯦꯖꯤꯁꯇꯔ ꯇꯧꯔꯦ꯫ ꯃꯍꯥꯛꯀꯤ ꯁ꯭ꯇꯦꯠꯃꯦꯟ ꯃꯇꯨꯡ ꯏꯟꯅ ꯕꯤꯀꯥꯁ ꯀꯨꯃꯥꯔ ꯌꯥꯗꯕ, ꯔꯥꯖꯥ ꯊꯥꯀꯨꯔ ꯑꯃꯁꯨꯡ ꯗꯤꯄꯛ ꯌꯥꯗꯕꯅ ꯃꯍꯥꯛꯄꯨ ꯊꯥꯡꯅ ꯊꯤꯟꯈꯤ ꯑꯃꯁꯨꯡ ꯃꯈꯣꯏ ꯃꯐꯝꯗꯨꯗꯒꯤ ꯆꯦꯟꯈꯤ꯫ ꯇꯨꯡꯗ ꯂꯣꯀꯦꯜ ꯚꯤꯂꯦꯖꯁꯤꯡ ꯏꯔꯥꯡ ꯍꯧꯗꯨꯅ ꯂꯝꯕꯤ ꯊꯤꯡꯕꯒ ꯂꯣꯏꯅꯅ ꯃꯈꯣꯏ ꯁꯗꯔ ꯍꯣꯁꯄꯤꯇꯥꯜꯒꯤ ꯃꯅꯨꯡꯗ ꯄꯨꯅꯈꯤ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃ, ꯑꯣꯖꯥ ꯑꯃ ꯌꯣꯠꯆꯩꯅ ꯀꯜꯂꯒ ꯍꯥꯠꯈ꯭ꯔꯦ꯫ ꯎꯠꯇꯔ ꯄ꯭ꯔꯗꯦꯁꯀꯤ ꯖꯂꯥꯎꯟ ꯗꯤꯁꯇ꯭ꯔꯤꯛꯀꯤ ꯔꯥꯖꯦꯟꯗ꯭ꯔ ꯅꯒꯔ ꯂꯣꯀꯦꯂꯤꯇꯤꯗ ꯃꯁꯛ ꯈꯪꯗꯕ ꯃꯤꯑꯣꯏ ꯈꯔꯅ ꯃꯦꯊꯃꯦꯇꯤꯛꯁꯀꯤ ꯑꯣꯖꯥ ꯑꯃ ꯌꯣꯠꯆꯩꯅ ꯀꯜꯂꯒ ꯍꯥꯠꯈ꯭ꯔꯦ ꯍꯥꯏꯅ ꯄꯨꯂꯤꯁꯅ ꯐꯣꯡꯗꯣꯔꯛꯂꯤ꯫ ꯄꯨꯂꯤꯁꯀꯤ ꯃꯇꯨꯡ ꯏꯟꯅ ꯊꯤꯖꯤꯟꯕ ꯍꯧꯔꯛꯄꯗ ꯀ꯭ꯔꯥꯏꯝ ꯑꯗꯨꯗ ꯂꯩꯈꯤꯗ꯭ꯔꯕ ꯑꯣꯖꯥ ꯑꯗꯨꯒꯤ ꯃꯍꯩꯔꯣꯏ ꯈꯔ ꯆꯦꯟꯅꯔꯝꯕ ꯌꯥꯕꯒꯤ ꯆꯤꯡꯅꯕ ꯂꯩ꯫ ꯑꯣꯖꯥ ꯑꯗꯨꯅ ꯌꯨꯝꯗ ꯃꯁꯛ ꯈꯪꯗꯕ ꯃꯤꯑꯣꯏ ꯈꯔ ꯕꯥꯏꯛ ꯑꯃ ꯇꯣꯡꯂꯒ ꯂꯥꯛꯈꯤ꯫ ꯑꯍꯥꯟꯕꯗ ꯃꯈꯣꯏꯅ ꯊꯣꯡ ꯊꯤꯟꯈꯤ꯫ ꯑꯣꯖꯥ ꯑꯗꯨꯒꯤ ꯃꯄꯥꯟꯗ ꯍꯦꯛ ꯊꯣꯛꯂꯛꯄꯗ ꯑꯦꯇꯦꯀꯔ ꯑꯃꯅ ꯃꯍꯥꯛꯀꯤ ꯃꯀꯣꯛꯇ ꯌꯣꯠꯆꯩꯅ ꯀꯜꯂꯛꯈꯤ꯫ ꯑꯦꯇꯦꯛ ꯑꯗꯨꯗ ꯑꯣꯖꯥ ꯑꯗꯨ ꯃꯐꯝꯗꯨꯗ ꯁꯤꯈꯤ꯫ ꯊꯧꯗꯣꯛ ꯑꯗꯨꯒꯤ ꯄꯥꯎ ꯐꯪꯕꯗꯒꯤ ꯀꯣꯠꯋꯥꯂꯤ ꯄꯨꯂꯤꯁ ꯑꯃꯁꯨꯡ ꯐꯣꯔꯦꯟꯁꯤꯛ ꯑꯦꯛꯁꯄꯔꯠꯁꯤꯡ ꯃꯐꯝ ꯑꯗꯨꯗ ꯆꯪꯁꯤꯟꯈꯤ꯫ ꯍꯧꯖꯤꯛ ꯐꯥꯎꯕꯗ ꯑꯦꯇꯦꯀꯔꯁꯤꯡ ꯑꯗꯨ ꯃꯁꯛ ꯈꯪꯕ ꯉꯝꯗ꯭ꯔꯤ꯫ ꯄꯨꯂꯤꯁꯀꯤ ꯃꯇꯨꯡ ꯏꯟꯅ, ꯃꯁꯥꯒꯤ ꯆꯍꯤ 65 ꯁꯨꯔꯕ ꯅꯔꯕꯗꯥ ꯃꯦꯊꯁꯀꯤ ꯀꯣꯆꯤꯡ ꯀ꯭ꯂꯥꯁ ꯍꯥꯡꯈꯤ꯫ SP Ravi ꯀꯨꯃꯥꯔꯅ ꯍꯥꯏ, ꯏꯔꯥꯏ ꯅꯨꯃꯤꯠꯀꯤ ꯑꯍꯤꯡ ꯅꯣꯡꯌꯥꯏꯗ ꯅꯍꯥ ꯑꯅꯤ ꯃꯍꯥꯛꯀꯤ ꯌꯨꯝꯗ ꯕꯥꯏꯛ ꯇꯣꯡꯂꯒ ꯂꯥꯛꯈꯤ꯫ ꯊꯣꯡ ꯍꯥꯡꯂꯒ ꯃꯍꯥꯛ ꯍꯣꯜ ꯃꯅꯨꯡꯗ ꯆꯪꯁꯤꯟꯈꯤ꯫ ꯅꯍꯥꯔꯣꯜꯁꯤꯡꯗꯨꯁꯨ ꯃꯍꯥꯛꯀꯤ ꯃꯇꯨꯡ ꯏꯟꯗꯨꯅ ꯍꯣꯜꯗꯨꯗ ꯆꯪꯁꯤꯟꯈꯤ꯫ ꯃꯈꯣꯏꯅ ꯃꯍꯥꯛꯄꯨ ꯈꯪꯍꯧꯗꯅ ꯌꯣꯠꯆꯩꯅ ꯍꯟꯖꯤꯟ ꯍꯟꯖꯤꯟꯅ ꯀꯟꯈꯤ꯫ ꯑꯦꯇꯦꯛ ꯑꯗꯨꯗ ꯅꯔꯕꯗꯥ ꯐꯤꯕꯝ ꯊꯤꯅ ꯁꯣꯛꯈꯤ ꯑꯃꯁꯨꯡ ꯃꯍꯥꯛ ꯂꯩꯃꯥꯏꯗ ꯍꯥꯏꯊꯈꯤ꯫ ꯆꯔꯥꯡꯅꯕ ꯃꯈꯣꯜ ꯇꯥꯕꯗꯒꯤ ꯏꯃꯨꯡꯒꯤ ꯃꯤꯑꯣꯏꯁꯤꯡ ꯍꯣꯜꯗꯨꯗ ꯆꯪꯁꯤꯟꯈꯤ꯫ ꯇꯧꯏꯒꯨꯝꯕꯁꯨꯡ ꯑꯦꯀ꯭ꯌꯨꯁꯁꯤꯡꯗꯨ ꯃꯐꯝꯗꯨꯗꯒꯤ ꯆꯦꯜꯂꯝꯈꯤ꯫ ꯃꯍꯥꯛꯄꯨ ꯈꯨꯗꯛꯇ ꯍꯣꯁꯄꯤꯇꯥꯜꯗ ꯄꯨꯈꯠꯂꯕꯁꯨ ꯗꯣꯛꯇꯔꯁꯤꯡꯅ ꯃꯍꯥꯛ ꯁꯤꯔꯦ ꯍꯥꯏꯔꯛꯈꯤ꯫ ꯄ꯭ꯔꯤꯂꯤꯃꯤꯅꯔꯤ ꯏꯟꯚꯦꯁꯇꯤꯒꯦꯁꯟꯗ ꯑꯦꯇꯦꯀꯔꯁꯤꯡ ꯑꯗꯨ ꯃꯍꯥꯛꯀꯤ ꯀꯣꯆꯤꯡ ꯀ꯭ꯂꯥꯁ ꯌꯥꯎꯕ ꯃꯍꯩꯔꯣꯏꯁꯤꯡ ꯑꯣꯏꯔꯝꯕ ꯌꯥꯏ ꯍꯥꯏꯕ ꯏꯪꯒꯤꯠ ꯐꯪꯈꯤ꯫ SPꯅ ꯍꯥꯏ, ꯂꯣꯀꯦꯂꯤꯇꯤ ꯑꯗꯨꯗ ꯏꯟꯁꯇꯣꯜ ꯇꯧꯕ CCTV ꯐꯨꯇꯦꯖꯀꯤ ꯃꯇꯦꯡꯒ ꯂꯣꯏꯅꯅ ꯄꯨꯂꯤꯁꯅ ꯃꯤꯍꯥꯠꯄꯁꯤꯡꯗꯨꯒꯤ ꯈꯣꯡꯒꯨꯜ ꯂꯤꯅꯕ ꯍꯣꯠꯅꯔꯤ꯫ ꯃꯈꯣꯏꯕꯨ ꯐꯥꯅꯅꯕ ꯇꯤꯝ ꯃꯔꯤ ꯁꯦꯝꯂꯦ ꯍꯥꯏꯅꯁꯨ ꯄꯥꯎꯁꯤꯅ ꯃꯈꯥ ꯇꯥꯅꯁꯨ ꯐꯣꯡꯗꯣꯔꯛꯂꯤ꯫ ꯑꯇꯣꯞꯄ ꯄꯥꯎ ꯑꯃꯅ, ꯑꯣꯀꯨꯄꯥꯏꯗ ꯋꯦꯁ ꯕꯦꯡꯛꯇ ꯏꯖꯔꯦꯂꯤ ꯐꯣꯔꯁꯅ ꯄꯦꯂꯦꯁꯇꯤꯅꯤꯌꯟꯁ ꯃꯔꯤ ꯅꯣꯡꯃꯩꯅ ꯀꯥꯞꯇꯨꯅ ꯍꯥꯠꯈ꯭ꯔꯦ꯫ ꯑꯣꯀꯨꯄꯥꯏꯗ ꯋꯦꯁ ꯕꯦꯡꯛꯀꯤ ꯃꯅꯨꯡ ꯆꯟꯕ ꯖꯦꯔꯨꯁꯂꯦꯝ ꯑꯃꯁꯨꯡ ꯖꯦꯅꯤꯟꯒꯤ ꯃꯐꯝꯁꯤꯡꯗ ꯏꯖꯔꯦꯂꯤ ꯐꯣꯔꯁꯁꯤꯡꯅ ꯉꯔꯥꯡ ꯅꯨꯃꯤꯗꯥꯡ ꯆꯠꯊꯈꯤꯕ ꯊꯤ ꯍꯨꯝꯕꯒꯤ ꯊꯕꯛ ꯑꯃꯗ ꯃꯨꯛꯅꯔꯛꯄꯗꯒꯤ ꯏꯖꯔꯦꯂꯤ ꯐꯣꯔꯁꯁꯤꯡꯅ ꯅꯣꯡꯃꯩ ꯀꯥꯞꯄꯒꯤ ꯊꯧꯗꯣꯛꯇ ꯄꯦꯂꯦꯁꯇꯤꯅꯤꯌꯟꯁ ꯅꯤꯄꯥꯟ ꯁꯤꯈ꯭ꯔꯦ ꯍꯥꯏꯅ ꯄꯦꯂꯦꯁꯇꯤꯅꯤꯌꯟꯁ ꯍꯦꯜꯊ ꯃꯤꯅꯤꯁꯇ꯭ꯔꯤꯅ ꯐꯣꯡꯗꯣꯔꯛꯂꯤ꯫ ꯃꯤꯅꯤꯁꯇ꯭ꯔꯤ ꯑꯁꯤꯒꯤ ꯋꯥꯉꯥꯡꯂꯣꯏ ꯃꯨꯍꯝꯃꯗ ꯍꯂꯦꯜꯅ ꯐꯣꯡꯗꯣꯛꯈꯤꯕꯗ, ꯖꯦꯔꯨꯁꯂꯦꯝꯒꯤ ꯑꯋꯥꯡ ꯅꯣꯡꯄꯣꯛ ꯊꯪꯕ ꯁꯔꯨꯛꯇ ꯂꯩꯕ ꯕꯤꯗꯨ ꯈꯨꯡꯒꯪꯗ ꯏꯖꯔꯦꯂꯤ ꯐꯣꯔꯁꯁꯤꯡꯅ ꯅꯣꯡꯃꯩ ꯀꯥꯞꯄꯒꯤ ꯊꯧꯗꯣꯛꯇ ꯄꯦꯂꯦꯁꯇꯤꯅꯤꯌꯟꯁ ꯑꯍꯨꯝ ꯁꯤꯈꯤ꯫ ꯂꯩꯈꯤꯗ꯭ꯔꯕ ꯑꯍꯨꯝ ꯑꯗꯨ ꯃꯈꯣꯏꯒꯤ ꯏꯃꯨꯡ ꯃꯅꯨꯡꯒꯤ ꯃꯤꯑꯣꯏꯁꯤꯡꯅ ꯀꯟꯐꯔꯝ ꯇꯧꯈꯤꯕꯒ ꯂꯣꯏꯅꯅ ꯃꯈꯣꯏꯁꯤꯡ ꯑꯗꯨ ꯑꯍꯃꯗ ꯖꯍꯥꯔꯟ, ꯃꯨꯍꯝꯃꯗ ꯃꯥꯏꯗꯟ ꯑꯃꯗꯤ ꯖꯀꯥꯔꯤꯌꯥ ꯕꯥꯗꯣꯟ ꯀꯧꯏ ꯍꯥꯏꯕ ꯈꯪꯕ ꯉꯝꯈ꯭ꯔꯦ꯫ ꯕꯤꯗꯨ ꯈꯨꯡꯒꯪꯒ ꯊꯪꯅꯅ ꯂꯩꯕ ꯕꯔꯀꯤꯟ ꯈꯨꯡꯒꯪꯗꯁꯨ ꯏꯖꯔꯦꯂꯤ ꯐꯣꯔꯁꯁꯤꯡꯅ ꯄꯦꯂꯦꯁꯇꯤꯅꯤꯌꯟꯁ ꯑꯃ ꯅꯣꯡꯃꯩꯅ ꯀꯥꯞꯇꯨꯅ ꯍꯥꯠꯈꯤ꯫ ꯍꯥꯏꯔꯤꯕ ꯈꯨꯡꯒꯪ ꯑꯁꯤ ꯖꯦꯅꯤꯟ ꯁꯤꯇꯤꯒꯤ ꯈꯥ ꯅꯣꯡꯆꯨꯞ ꯊꯪꯕ ꯁꯔꯨꯛꯇ ꯆꯠꯂꯒ ꯂꯩꯕ ꯃꯐꯝꯅꯤ꯫ ꯏꯖꯔꯦꯂꯤ ꯐꯣꯔꯁꯅ ꯅꯣꯡꯃꯩꯅ ꯀꯥꯞꯇꯨꯅ ꯍꯥꯠꯈ꯭ꯔꯕ ꯃꯤꯑꯣꯏ ꯑꯗꯨ ꯃꯁꯥꯒꯤ ꯆꯍꯤ 22 ꯔꯣꯝ ꯁꯨꯔꯕ ꯑꯣꯁꯥꯃꯥ ꯁꯣꯕꯣ ꯀꯧꯕ ꯃꯤꯑꯣꯏ ꯑꯃꯅꯤ ꯍꯥꯏꯕ ꯀꯟꯐꯔꯝ ꯇꯧꯈ꯭ꯔꯦ ꯍꯥꯏꯅꯁꯨ ꯄꯥꯎꯁꯤꯅ ꯃꯈꯥ ꯇꯥꯅ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯇꯥꯂꯤꯕꯥꯟꯒꯤ ꯃꯇꯦꯡ ꯂꯧꯕꯒꯤ ꯃꯊꯧ ꯇꯥꯗꯦ, US꯫ ꯌꯨꯅꯥꯏꯇꯦꯗ ꯁ꯭ꯇꯦꯠꯁꯅ ꯑꯐꯒꯥꯅꯤꯁꯇꯥꯟꯗ ꯀꯥꯎꯟꯇꯔ ꯇꯦꯔꯣꯔꯤꯖꯝ ꯑꯦꯌꯔ ꯁ꯭ꯇ꯭ꯔꯥꯏꯛꯁꯤꯡ ꯆꯠꯊꯕꯗ ꯂꯩꯕꯥꯛ ꯑꯗꯨꯗ ꯅꯧꯅ ꯄꯥꯋꯔ ꯄꯥꯏꯔꯛꯈ꯭ꯔꯕ ꯇꯥꯂꯤꯕꯥꯟꯒꯤ ꯃꯇꯦꯡ ꯂꯧꯕꯒꯤ ꯃꯊꯧ ꯇꯥꯗꯦ ꯍꯥꯏꯅ ꯄꯦꯟꯇꯥꯒꯣꯟꯅ ꯐꯣꯡꯗꯣꯛꯈꯤꯕꯒ ꯂꯣꯏꯅꯅ ꯃꯇꯝ ꯑꯃꯗ ꯍꯦꯛꯇ USꯅ ꯇꯦꯔꯣꯔꯤꯁꯁꯤꯡꯒꯤ ꯃꯊꯛꯇ ꯁ꯭ꯇ꯭ꯔꯥꯏꯛ ꯆꯠꯊꯕ ꯉꯝꯃꯤ ꯍꯥꯏꯔꯤ꯫ ꯍꯤꯔꯝ ꯑꯁꯤꯒ ꯃꯔꯤ ꯂꯩꯅꯅ ꯄꯦꯟꯇꯥꯒꯣꯟꯒꯤ ꯄ꯭ꯔꯦꯁ ꯁꯦꯀ꯭ꯔꯦꯇꯔꯤ ꯖꯣꯟ ꯀꯤꯔꯕꯤꯅ ꯐꯣꯡꯗꯣꯛꯈꯤꯕꯗ, ꯑꯐꯒꯥꯅꯤꯁꯇꯥꯟꯗ ꯂꯩꯔꯤꯕ ꯂꯥꯜꯍꯧꯕꯁꯤꯡꯒꯤ ꯃꯊꯛꯇ ꯑꯦꯌꯔ ꯁ꯭ꯇ꯭ꯔꯥꯏꯛ ꯆꯠꯊꯕꯗ ꯇꯥꯂꯤꯕꯥꯟꯒ ꯍꯥꯟꯅ ꯋꯥꯔꯤ ꯁꯥꯕꯒꯤ ꯃꯊꯧ ꯇꯥꯗꯦ꯫ ꯂꯥꯜꯍꯧꯕꯁꯤꯡ ꯂꯩꯔꯤ ꯍꯥꯏꯕꯒꯤ ꯆꯞ ꯆꯥꯕ ꯏꯟꯐꯣꯔꯃꯦꯁꯟ ꯂꯩꯔꯕꯗꯤ ꯃꯇꯝ ꯑꯃꯗ ꯍꯦꯛꯇ ꯁ꯭ꯇ꯭ꯔꯥꯏꯛ ꯆꯠꯊꯒꯅꯤ꯫ USꯀꯤ ꯄꯥꯟꯗꯝꯗꯤ ꯃꯥꯂꯦꯝꯒꯤ ꯂꯩꯃꯥꯏꯗꯒꯤ ꯇꯦꯔꯣꯔꯤꯁꯁꯤꯡ ꯃꯄꯨꯡ ꯐꯥꯅ ꯃꯥꯡꯍꯟꯕꯅꯤ ꯍꯥꯏꯔꯤ꯫ ꯑꯃꯔꯣꯝꯗ ꯇꯥꯂꯤꯕꯥꯟꯅ ꯃꯈꯣꯏꯒꯤ ꯑꯣꯏꯕ ꯄꯣꯂꯤꯁꯤ ꯁꯦꯝꯕꯗ USꯅ ꯈꯨꯠ ꯊꯤꯡꯖꯤꯟꯕꯒꯤ ꯃꯊꯧ ꯇꯥꯗꯦ ꯍꯥꯏꯅ ꯐꯣꯡꯗꯣꯛꯈꯤꯕꯒ ꯂꯣꯏꯅꯅ ꯂꯩꯕꯥꯛ ꯑꯗꯨꯗ ꯃꯇꯝ ꯁꯥꯡꯅ ꯂꯩꯗꯨꯅ ꯂꯥꯜ ꯁꯣꯛꯅꯕꯗ ꯌꯧꯔꯝꯕ ꯂꯩꯕꯥꯛꯁꯤꯡꯗ ꯑꯐꯒꯥꯅꯤꯁꯇꯥꯟꯗ ꯑꯍꯦꯟꯕ ꯁꯦꯜꯒꯤ ꯇꯦꯡꯕꯥꯡ ꯄꯤꯗꯨꯅ ꯂꯩꯕꯥꯛ ꯑꯗꯨꯕꯨ ꯁꯦꯝꯒꯠꯄꯗ ꯃꯇꯦꯡ ꯄꯥꯡꯒꯗꯕꯅꯤ ꯍꯥꯏꯔꯤ꯫ ꯇꯥꯂꯤꯕꯥꯟꯅ ꯃꯤꯌꯥꯝꯒꯤ ꯑꯄꯥꯝꯕ ꯃꯇꯨꯡ ꯏꯟꯅ ꯊꯕꯛ ꯇꯧꯒꯅꯤ ꯍꯥꯏꯅ ꯐꯣꯡꯗꯣꯛꯈ꯭ꯔꯕꯁꯨ ꯍꯧꯖꯤꯛꯃꯛꯀꯤ ꯑꯣꯏꯅꯗꯤ ꯊꯕꯛ ꯑꯣꯏꯅ ꯄꯥꯏꯈꯠꯄ ꯂꯩꯇ꯭ꯔꯤ꯫ ꯃꯗꯨꯒꯤ ꯑꯣꯟꯅ ꯇꯩꯅꯕꯗ ꯅꯨꯄꯤꯁꯤꯡꯒꯤ ꯔꯥꯏꯠ ꯃꯥꯡꯍꯟꯕ ꯌꯥꯕ ꯄꯣꯂꯤꯁꯤ ꯀꯌꯥ ꯁꯦꯝꯕ ꯍꯧꯔꯛꯂꯤ ꯍꯥꯏꯅ ꯄꯥꯎꯁꯤꯅ ꯃꯈꯥ ꯇꯥꯅ ꯐꯣꯡꯗꯣꯔꯛꯂꯤ꯫ ꯑꯗꯨꯒ ꯍꯧꯖꯤꯛꯀꯤ ꯑꯣꯏꯅꯗꯤ ꯄꯥꯎꯁꯤ ꯃꯇꯥꯡ ꯑꯁꯤꯗ ꯂꯣꯏꯁꯤꯟꯖꯔꯒꯦ꯫ ꯄꯥꯊꯣꯛꯆꯈꯤꯕꯗ ꯁꯣꯏꯈꯤꯕ ꯂꯥꯟꯈꯤꯕ ꯌꯥꯎꯔꯁꯨ ꯃꯌꯥꯝꯅ ꯉꯥꯛꯄꯤꯒꯅꯤ꯫ ꯃꯇꯝ ꯃꯇꯝꯒꯤ ꯃꯔꯨꯑꯣꯏꯕ ꯏ-ꯄꯥꯎꯁꯤꯡ ꯃꯌꯥꯝꯗ ꯂꯦꯞꯇꯅ ꯑꯞꯗꯦꯠ ꯄꯤꯖꯔꯛꯀꯦ ꯍꯥꯏꯅꯁꯨ ꯆꯦꯅꯦꯜꯁꯤꯒꯤ ꯃꯥꯏꯀꯩꯗꯒꯤ ꯃꯌꯥꯝꯗ ꯊꯝꯖꯔꯤ꯫ Thank you.